काउंटर सोमदे लेरे काउंटर सोमदे ना हाइबी चखुम नुम चंगिनो ꯆꯥꯛꯈꯨꯝꯗ ꯀꯅꯥ ꯂꯩꯒꯦ ꯌꯦꯡꯒꯦ ꯇꯧꯕꯅꯤꯗ ꯑꯣꯔꯗꯔ ꯂꯧꯕ ꯂꯥꯛꯏꯔꯥ ꯑꯩ ꯍꯧꯖꯤꯛꯇꯤ ꯍꯥꯏꯈꯤꯔꯣꯏꯒꯦ ꯅꯪꯅ ꯍꯦꯛ ꯑꯁꯣꯝꯗ ꯊꯕꯛ ꯁꯤꯜꯂꯀꯥꯟꯗ ꯑꯩ ꯀꯟꯅ ꯂꯥꯎꯔꯛꯀꯦ ꯏꯕꯨꯡꯉꯣ ꯏꯕꯨꯡꯉꯣ ꯂꯥꯛꯁꯦ ꯀꯩꯅꯣꯗ ꯑꯩꯒꯤꯒ ꯍꯪꯉꯨ ꯂꯥꯎꯅꯦ ꯉꯁꯥꯏꯗꯩ ꯐꯝ ꯂꯩꯔꯤꯁꯦ ꯅꯪ ꯎꯗꯕ꯭ꯔോ ꯆꯠꯂꯣ ꯁꯦ ꯕꯥꯕ ꯊꯨꯅ ꯍꯪꯉꯨ ꯂꯥꯎ ꯁꯨꯡꯀꯣꯏ ꯆꯠ ꯂꯩ ꯑꯃꯨꯛ ꯂꯥꯛꯑꯕ ꯉꯥꯏꯈꯣ ꯑꯝꯇꯒ ꯆꯠꯈꯣ ꯑꯩ ꯉꯥꯏꯍꯥꯛ ꯂꯩꯔꯒ ꯑꯃꯨꯛ ꯅꯪꯅ ꯊꯕꯛ ꯁꯤꯜꯂꯀꯥꯟꯗ ꯑꯃꯨꯛ ꯀꯧꯔꯛꯀꯦ ꯑꯩ ꯆꯪꯉꯛꯏꯁꯦ ꯍꯣꯇꯦꯜꯅꯦꯕꯀꯣ ꯑꯗꯨ ꯆꯥꯕ ꯌꯥꯕ ꯀꯩ ꯂꯩꯒꯦ ꯅꯣꯏꯁꯤ ꯗꯤꯁꯄꯣ ꯒ꯭ꯂꯥꯁ ꯁꯤꯖꯤꯟꯅꯩꯁꯦ ꯗꯤꯁꯄꯣ ꯒ꯭ꯂꯥꯁ ꯁꯤꯖꯤꯟꯅꯩꯁꯦ ꯐꯠꯇꯦꯕ ꯁꯤ ꯀꯦꯟꯁꯔ ꯊꯨꯡꯍꯜꯂꯦꯕꯀꯣ ꯁꯤ ꯗꯤꯁꯄꯣ ꯒ꯭ꯂꯥꯁ ꯁꯤꯖꯤꯟꯅꯕꯁꯤꯅ ꯏꯁꯥꯗ ꯌꯥꯝ ꯁꯣꯜꯂꯦ ꯑꯩ ꯌꯨꯝꯗ ꯌꯨꯁ ꯊꯛꯄ ꯆꯨꯔꯨꯞ ꯊꯛꯄꯁꯦ ꯗꯤꯁꯄꯣ ꯒ꯭ꯂꯥꯁꯇ ꯑꯩ ꯊꯛꯇꯦꯕ ꯑꯩ ꯀꯩꯅꯣ ꯒ꯭ꯂꯥꯁꯀꯨꯝꯕ ꯌꯣꯠꯀꯤꯒꯨꯝꯕꯗ ꯑꯣꯏꯅ ꯊꯛꯑꯦꯕ ꯏꯁꯥ ꯁꯣꯛꯇꯅꯕ ꯑꯗꯣ ꯅꯣꯏꯗꯤ ꯗꯤꯁꯄꯣ ꯒ꯭ꯂꯥꯁꯁꯦ ꯁꯤ ꯁꯔꯨꯛꯄꯨꯗꯤ ꯑꯃ ꯆꯦꯒꯤꯗꯣ ꯁꯤꯖꯤꯟꯅꯧꯕꯀꯣ ꯑꯗꯣ ꯁꯤ ꯂꯨꯄꯥ ꯀꯌꯥ ꯍꯥꯏꯕ ꯃꯉꯥ ꯆꯦꯒꯤꯗꯣ ꯒ꯭ꯂꯥꯁꯇꯨꯗ ꯂꯨꯄꯥ ꯃꯉꯥ ꯆꯤꯡꯕꯅꯦꯕꯀꯣ ꯑꯗꯨꯒ ꯅꯣꯏꯒꯤ ꯁꯤ ꯃꯍꯤꯁꯤꯁꯨ ꯇꯥꯡꯃꯜꯂꯦ ꯁꯤ ꯂꯨꯄꯥ 4ꯗ ꯌꯣꯜꯂꯣ ꯆꯦꯒꯤ ꯂꯨꯄꯥ 5ꯒꯤ ꯒ꯭ꯂꯥꯁꯇꯣ ꯁꯤꯖꯤꯟꯅꯔꯒꯀꯣ ꯅꯣꯏꯒꯤ ꯁꯤ ꯆꯥꯅꯅꯕ ꯕꯟꯁꯦꯀꯣ ꯕꯟ ꯑꯆꯧꯕꯁꯤ ꯑꯃꯗ ꯂꯨꯄꯥ 10ꯒ ꯄꯤꯕ ꯕꯟ ꯑꯆꯧꯕꯗꯣ ꯂꯩꯔꯦꯗꯅ ꯑꯗꯨꯒ ꯕꯟ ꯑꯆꯧꯕꯗꯣ ꯇꯪꯈꯥꯏꯁꯤ ꯈꯥꯏꯔꯦꯗꯅ ꯑꯗꯨ ꯕꯠꯇꯔꯒ ꯇꯩꯔꯒ ꯁꯥꯍꯜꯂꯦꯗꯅ ꯑꯗꯨꯒ ꯑꯂꯨ ꯆꯣꯞꯀꯤ ꯑꯗꯨꯃꯥꯏꯅ ꯄꯥꯅ ꯁꯦꯝꯃꯦꯗꯅ ꯑꯗꯨꯒ ꯃꯌꯥꯏꯗ ꯍꯥꯞꯄꯦꯗꯅ ꯑꯗꯨꯒ ꯇꯤꯜꯍꯧ ꯁꯣꯏꯖꯜꯂꯅꯤ ꯀꯣꯕꯤ ꯁꯣꯏꯖꯜꯂꯅꯤ ꯈꯥꯃꯦꯟ ꯑꯁꯤꯟꯕ ꯁꯣꯏꯖꯜꯂꯦꯗꯅ ꯑꯗꯨꯒ ꯕꯟꯗꯣ ꯐꯖꯅ ꯁꯥꯍꯜꯂꯒꯀꯣ ꯂꯨꯄꯥ 10 ꯌꯣꯟꯕ ꯑꯗꯨ ꯅꯣꯏ ꯐꯖꯅ ꯁꯤꯠꯀꯅꯤ ꯅꯣꯏ ꯍꯣꯇꯦꯜꯁꯦ ꯊꯥꯗ ꯚꯔꯥ ꯂꯨꯄꯥ ꯀꯌꯥ ꯍꯨꯟꯒꯦ ꯅꯣꯏ ꯍꯣꯇꯦꯜꯁꯦ ꯅꯣꯡꯃꯗ ꯂꯨꯄꯥ ꯀꯌꯥ ꯁꯤꯠꯀꯦ ꯅꯣꯏ ꯍꯣꯇꯦꯜꯒꯤ ꯄꯨꯖꯥꯔꯤꯁꯤ ꯅꯨꯄꯤꯔꯣ ꯅꯨꯄꯥꯔꯣ ꯅꯨꯄꯤꯅꯦ ꯄꯦꯔꯦꯠꯒꯨꯝꯕꯗꯤ ꯂꯥꯛꯇꯦꯀꯣ ꯃꯁꯥ ꯃꯎꯗꯣ ꯁꯦꯡꯕ ꯅꯠꯇ꯭रो ꯀꯦꯝ ꯆꯥꯔꯣꯏ ꯐꯦꯟꯁꯦ ꯉꯥꯛꯇ ꯊꯥꯔꯣ ꯃꯄꯥꯟꯗ ꯁꯨꯝ ꯂꯦꯞꯄꯗꯣ ꯁꯥꯏꯅ ꯁꯤ ꯐꯝꯕ ꯋꯥꯅꯤꯗ ꯅꯣꯏ ꯄ꯭ꯔꯤꯄꯦꯗꯅꯤꯕꯨꯗꯤ ꯈꯪꯉꯦꯕꯀꯣ ꯑꯗꯣ ꯑꯩꯈꯣꯏ ꯌꯨꯝꯗꯗꯤ ꯕꯜꯕ ꯐꯥꯎ ꯊꯥꯟ ꯄꯣꯟꯇꯦ ꯑꯗꯨ ꯅꯣꯏꯒꯤꯁꯤꯗꯤ ꯃꯌꯥꯝꯒꯤꯅꯤꯅ ꯍꯦꯛꯇ ꯐ꯭ꯔꯤꯗ ꯈꯔ ꯇꯤꯛꯊꯣꯛꯀꯦꯅ ꯂꯥꯛꯄꯅꯤꯗ ꯅꯣꯏ ꯕꯣꯔꯥ ꯍꯧꯕꯗ ꯀꯔꯤ ꯊꯥꯎ ꯁꯤꯖꯤꯟꯅꯒꯦ ꯍꯧꯖꯤꯛꯀꯥꯟꯗꯤ ꯑꯐꯕ ꯊꯥꯎ ꯉꯥꯛꯇ ꯁꯤꯖꯤꯟꯅꯕꯤꯌꯨꯀꯣ ꯍꯧꯖꯤꯛꯀꯥꯟ ꯃꯤ ꯀꯦꯟꯁꯔ ꯀꯩꯀꯥ ꯐꯣꯝ ꯌꯥꯝ ꯇꯧꯅꯔꯕꯅꯤ ꯑꯣꯂꯤꯐ ꯑꯣꯏꯜ ꯉꯥꯛꯇꯗ ꯑꯣꯏꯅ ꯍꯧꯕꯤꯌꯨꯀꯣ ꯑꯗꯨꯑꯣꯏꯗꯤ ꯕꯣꯔꯥꯗ ꯂꯨꯄꯥ 5 ꯈꯛꯇꯒꯤ ꯂꯧꯒꯦ ꯌꯦꯟ ꯃꯐꯩꯁꯦ ꯆꯥꯎꯃꯜꯂꯤ ꯃꯇꯣꯡꯈꯛꯁꯤꯗꯤ ꯑꯩ ꯂꯧꯈ꯭ꯔꯒꯦ ꯑꯗꯨꯒ ꯁꯔꯨꯗꯨꯅ ꯅꯣꯏ ꯂꯧꯍꯧꯕ ꯌꯥꯔꯣꯏꯗ꯭ꯔꯣ ꯃꯃꯜ ꯇꯪꯈꯥꯏ ꯇꯥꯔꯒ ꯕꯒꯔꯗꯨ ꯐꯣꯡ ꯐꯣꯡ ꯁꯥꯔꯤꯕ ꯆꯧꯗꯨ ꯐꯣꯡ ꯐꯣꯡ ꯁꯥꯔꯤꯕ ꯕꯅꯥꯅꯥ ꯁꯦꯛꯇꯨꯗꯤ ꯐꯣꯡ ꯐꯣꯡ ꯁꯥꯔꯤꯕ ꯆꯥꯗꯨ ꯁꯤ ꯐꯦꯟ ꯃꯈꯥꯗ ꯄꯤꯕꯤꯔꯛꯑꯣ ꯑꯩ ꯐꯦꯟ ꯃꯈꯥꯁꯤꯗ ꯆꯥꯁꯤ ꯀꯨꯏꯅ ꯊꯝꯖꯒꯦꯕꯀꯣ ꯑꯗꯨꯒ ꯐꯦꯟꯒꯤ ꯅꯨꯡꯁꯤꯠꯁꯤꯅ ꯏꯪꯊꯈ꯭ꯔꯀꯥꯟꯗꯀꯣ ꯏꯪꯉꯦꯅ ꯑꯃꯨꯛ ꯀꯝꯄ꯭ꯂꯦꯟ ꯇꯧꯔꯛꯀꯦ ꯑꯁꯥꯕ ꯑꯃꯃꯨꯛ ꯄꯤꯌꯣꯅꯀꯣ ꯏꯪꯉꯦ ꯑꯁꯥꯕ ꯑꯝꯇ ꯄꯤꯔꯛꯑꯣ ꯆꯧꯗꯣ ꯄ꯭ꯂꯦꯠ ꯑꯝꯇ ꯁꯤꯔ ꯁꯤ ꯑꯃꯨꯛ ꯄꯥꯝꯗ꯭ꯔꯦ ꯃꯦꯀꯔꯣꯅꯤ ꯑꯣꯏꯅ ꯑꯃꯨꯛ ꯁꯤꯟꯕꯤꯔꯛꯑꯣ ꯃꯦꯀꯔꯣꯅꯤꯔ ꯁꯤ ꯃꯦꯀꯔꯣꯅꯤꯁꯦ ꯑꯩ ꯄꯥꯝꯗ꯭ꯔꯦꯕ ꯄꯥꯁꯇꯥ ꯑꯃ ꯑꯣꯏꯅ ꯄꯤꯕꯤꯔꯛꯎꯕ ꯌꯥꯅꯤ ꯁꯤ ꯂꯣꯏ ꯄꯨꯁꯟꯕꯤꯈ꯭ꯔꯣ ꯑꯩ ꯆꯉꯥꯡ ꯑꯃꯈꯛ ꯊꯛꯑ ꯆꯠꯆꯈ꯭ꯔꯒꯦ ꯈꯣꯏꯍꯤ ꯁꯦꯛ ꯑꯃ ꯆꯤꯅꯤ ꯊꯥꯛꯂꯛꯇꯕ꯭ꯔꯥ ꯑꯩ ꯆꯤꯅꯤ ꯌꯥꯎꯗꯕ ꯊꯛꯏ ꯑꯩ ꯆꯤꯅꯤ ꯌꯥꯎꯕ ꯊꯛꯇꯦ ꯑꯩ ꯗꯥꯏꯕꯦꯇꯤꯁ ꯅꯥꯏ ꯑꯩꯅ ꯍꯥꯏꯗ꯭ꯔꯁꯨ ꯅꯪꯅ ꯍꯥꯟꯅ ꯍꯪꯉꯛꯀꯗꯕꯅꯤ ꯀꯥꯎꯟꯇꯔꯁꯤꯗꯒꯤ ꯍꯦꯛ ꯑꯁꯣꯝꯗ ꯄꯣꯠ ꯂꯧꯊꯣꯛꯄ ꯆꯪꯈꯤꯕꯒ ꯑꯩ ꯆꯦꯟꯈꯤꯒꯦꯕ ꯊꯣꯛꯂꯛ ꯐꯥꯔꯒꯅ ꯏꯍꯦ ꯀꯥꯎꯋꯦ ꯍꯥꯏꯖꯟꯅꯔ ꯂꯣꯏꯔꯦ ꯂꯨꯄꯥ ꯀꯌꯥ ꯇꯥꯔꯒꯦ ꯂꯨꯄꯥ 95 ꯂꯨꯄꯥ 5ꯗꯣ ꯇꯥꯕꯤꯔꯣ ꯇꯥꯎꯕ ꯌꯥꯗ꯭ꯔꯒꯅ ꯂꯨꯄꯥ 5ꯒꯤ ꯕꯒꯔ ꯍꯥꯞꯄꯤꯔꯣ ꯑꯩ 50 ꯄꯤꯖꯔꯛꯑꯒꯦ